District Program Coordinator, VB-G RAM G Thoubal ꯗꯤꯁꯇ꯭ꯔꯤꯛꯅ ꯁꯤꯟꯗꯨꯅ ꯊꯧꯕꯥꯜ DC ꯀꯝꯄ꯭ꯂꯦꯛꯁꯇ ꯂꯩꯕ ꯏꯂꯦꯛꯁꯟ ꯀꯥꯎꯟꯇꯤꯡ ꯍꯣꯜꯗ ꯉꯁꯤ ꯗꯤꯁꯇ꯭ꯔꯤꯛ ꯖꯟ ꯁꯝꯃꯦꯂꯟ ꯄꯥꯡꯊꯣꯛꯄꯒ ꯂꯣꯏꯅꯅ ADM Thoubal Aribam Amarjit Sharma MCSꯅ VB-G RAM G Viksit Bharat Guarantee for Rozgar and Ajeevika Mission launch ꯇꯧꯈ꯭ꯔꯦ꯫ ꯉꯁꯤꯒꯤ ꯊꯧꯔꯝ ꯑꯗꯨꯗ DRDA ꯊꯧꯕꯥꯜꯒꯤ ꯄ꯭ꯔꯣꯖꯦꯛ ꯗꯤꯔꯦꯛꯇꯔꯁꯨ ꯑꯣꯏꯔꯤꯕ ADM Thoubal Aribam Amarjit Sharma MCS, RD and PR ꯊꯧꯕꯥꯜꯒꯤ ꯄ꯭ꯔꯣꯖꯦꯛ ꯑꯣꯐꯤꯁꯔ ꯁꯥꯄꯝ ꯅꯕꯆꯟꯗ꯭ꯔ ꯁꯤꯡ, ꯊꯧꯕꯥꯜ CD ꯕ꯭ꯂꯣꯛꯀꯤ BDO ꯁꯣꯔꯃꯥ ꯊꯤꯌꯥꯝ, ꯋꯥꯡꯖꯤꯡ ꯇꯦꯟꯊꯥ CD ꯕ꯭ꯂꯣꯛꯀꯤ BDO ꯁꯤꯃꯥ ꯁꯟꯖꯦꯝꯕꯝ ꯑꯃꯗꯤ ꯂꯤꯂꯣꯡ CD ꯕ꯭ꯂꯣꯛꯀꯤ BDO H ꯀ꯭ꯔꯤꯛꯃꯥꯟ ꯁꯤꯡꯅ ꯃꯊꯪꯁꯤꯠꯅ ꯑꯊꯣꯏꯕ ꯃꯤꯊꯨꯡꯂꯦꯟꯁꯤꯡ ꯑꯣꯏꯅ ꯊꯧꯔꯝ ꯃꯄꯨ ꯑꯃꯗꯤ ꯑꯈꯟꯅꯕ ꯃꯤꯊꯨꯡ ꯑꯣꯏꯅ ꯁꯔꯨꯛ ꯌꯥꯈꯤ꯫ ꯊꯧꯔꯝꯒꯤ ꯁꯔꯨꯛ ꯑꯃ ꯑꯣꯏꯅ ꯊꯧꯕꯥꯜ CD ꯕ꯭ꯂꯣꯛꯀꯤ BDO ꯁꯣꯔꯃꯥ ꯊꯤꯌꯥꯝꯅ ꯋꯥꯡꯕꯜ ꯒ꯭ꯔꯥꯝ ꯄꯟꯆꯥꯌꯠꯀꯤ ꯊꯕꯛ ꯁꯨꯔꯤꯕ ꯃꯐꯝꯁꯤꯡꯗ ꯆꯠꯇꯨꯅ ꯌꯦꯡꯁꯤꯟꯈꯤꯕꯒ ꯂꯣꯏꯅꯅ VB-G RAM G ꯍꯧꯗꯣꯛꯄꯒꯤ ꯃꯥꯏꯈꯨꯝꯁꯨ ꯍꯥꯡꯗꯣꯛꯈꯤ꯫ VB-G RAM G launch ꯇꯧꯔꯗꯨꯅ ADM Thoubal Aribam Amarjit Sharma MCSꯅ ꯐꯣꯡꯗꯣꯛꯈꯤꯕꯗ, ꯃꯤꯁꯟ ꯑꯁꯤꯒꯤ ꯅꯨꯡꯒꯤ ꯑꯣꯏꯕ ꯋꯥꯐꯝꯗꯤ 2047 ꯐꯥꯎꯕꯒꯤ ꯃꯅꯨꯡꯗ ꯚꯥꯔꯠ ꯑꯁꯤ ꯆꯥꯎꯈꯠꯂꯕ ꯂꯩꯕꯥꯛ ꯑꯃ ꯑꯣꯏꯍꯟꯕꯒꯤ ꯃꯤꯁꯟ ꯑꯗꯨ ꯃꯪꯐꯥꯎꯅꯅꯕꯒꯤꯗꯃꯛꯇ ꯉꯁꯤꯒꯤ VB-G RAM G scheme ꯑꯁꯤ ꯂꯣꯟꯆ ꯇꯧꯕꯅꯤ ꯍꯥꯏꯈꯤ꯫ ꯍꯥꯟꯅ ꯅꯨꯃꯤꯠ 100ꯅꯤ ꯊꯕꯛ ꯁꯨꯕ ꯐꯪꯂꯝꯕ ꯑꯗꯨ ꯍꯧꯖꯤꯛꯇꯤ ꯅꯨꯃꯤꯠ 125ꯅꯤ ꯊꯕꯛ ꯁꯨꯕ ꯐꯪꯂꯒꯅꯤ꯫ ꯁꯨꯒꯗꯧꯔꯤꯕ ꯊꯕꯛꯁꯤꯡ ꯑꯗꯨ ꯉꯥꯏꯍꯥꯛ ꯉꯥꯏꯍꯥꯛꯀꯤ ꯅꯠꯇꯕ ꯇꯨꯡ ꯀꯣꯏꯅ ꯆꯠꯄ ꯌꯥꯕ ꯊꯕꯛ ꯑꯃ ꯑꯣꯏꯍꯧꯅꯕ ꯃꯤꯠꯌꯦꯡ ꯊꯝꯗꯨꯅ ꯇꯨꯡꯒꯤ ꯖꯦꯅꯦꯔꯦꯁꯟꯗ ꯑꯗꯨꯃꯛ ꯂꯩꯍꯧꯅꯕ ꯊꯕꯛꯂꯣꯝꯗ ꯃꯥꯏ ꯑꯣꯟꯁꯤꯟꯁꯤ ꯍꯥꯏꯕ ꯋꯥꯈꯜꯂꯣꯟꯗ ꯍꯥꯟꯅꯗꯒꯤ ꯈꯔ ꯑꯣꯟꯊꯣꯛꯂꯒ 2047 ꯗꯦꯕꯂꯞ ꯀꯟꯇ꯭ꯔꯤ ꯑꯣꯏꯅꯕ ꯁ꯭ꯀꯤꯝ ꯑꯁꯤ ꯁꯦꯝꯒꯠꯈꯤꯕꯅꯤ ꯍꯥꯏꯈꯤ꯫ ꯂꯥꯛꯂꯤꯕ 2047 ꯐꯥꯎꯕꯒꯤ ꯃꯅꯨꯡꯗ ꯚꯥꯔꯠ ꯑꯁꯤ ꯆꯥꯎꯈꯠꯂꯕ ꯂꯩꯕꯥꯛ ꯑꯃ ꯑꯣꯏꯕ, ꯗꯦꯕꯂꯞ ꯑꯣꯏꯔꯕ ꯂꯩꯕꯥꯛ ꯑꯃ ꯑꯣꯏꯅꯕꯒꯤ ꯃꯤꯁꯟ ꯑꯗꯣ ꯃꯗꯨ ꯃꯪꯐꯥꯎꯅꯕꯒꯤꯗꯃꯛꯇ ꯍꯥꯏꯔꯤꯕ ꯁ꯭ꯀꯤꯝ ꯑꯁꯦ ꯂꯣꯟꯆ ꯇꯧꯔꯛꯄꯅꯤ꯫ ꯍꯥꯟꯅ ꯅꯨꯃꯤꯠ 100 ꯁꯨꯕꯒꯤ ꯈꯨꯗꯣꯡꯆꯥꯕ ꯄꯤꯔꯝꯕꯗꯣ ꯍꯧꯖꯤꯛ ꯅꯨꯃꯤꯠ 125ꯅꯤꯗ ꯈꯨꯗꯣꯡꯆꯥꯕ ꯄꯤꯔꯒꯅꯤ꯫ ꯑꯗꯨꯒ ꯁꯦꯝꯒꯠꯀꯗꯧꯔꯤꯕ ꯊꯕꯛꯁꯤꯡꯁꯦ ꯃꯇꯝ ꯃꯇꯝ ꯉꯥꯏꯍꯥꯛ ꯉꯥꯏꯍꯥꯛꯀꯤ ꯑꯩꯈꯣꯏꯒꯤ ꯂꯩꯍꯧꯕ ꯑꯣꯏꯔꯣꯏꯗꯧꯕ, ꯇꯨꯡꯗ ꯁꯥꯡꯅ ꯆꯠꯄ ꯑꯣꯏꯒꯗꯧꯕ ꯊꯕꯛꯁꯤꯡꯗꯣ ꯃꯗꯨꯗ ꯑꯩꯈꯣꯏ ꯐꯣꯀꯁ ꯄꯤꯔꯁꯤ ꯍꯥꯏꯕꯒꯤ ꯑꯆꯧꯕ ꯏꯟꯐ꯭ꯔꯥꯁ꯭ꯇ꯭ꯔꯛꯆꯔ ꯗꯦꯕꯂꯞꯃꯦꯟ ꯂꯣꯝꯗ, ꯀꯦꯄꯤꯇꯦꯜ ꯑꯦꯁꯦꯠꯁ ꯃꯌꯥꯝ ꯑꯃ ꯁꯦꯝꯒꯠꯄ ꯂꯣꯝꯗ, ꯑꯗꯨ ꯑꯣꯏꯕ ꯇꯥꯔꯒꯗꯤ ꯏꯁꯨ, ꯇꯨꯡꯒꯤ ꯖꯦꯅꯦꯔꯦꯁꯟꯗꯁꯨ ꯑꯗꯨꯝ ꯂꯩꯖꯍꯧꯒꯗꯕ ꯄꯣꯠ ꯑꯣꯏꯒꯗꯧꯕ ꯑꯗꯨꯒꯨꯝꯕ ꯄꯣꯠꯁꯛꯁꯤꯡꯁꯤ ꯁꯦꯝꯒꯠ ꯁꯥꯒꯠꯄꯔꯣꯝꯗ ꯃꯥꯏ ꯑꯣꯟꯁꯤꯟꯁꯦ ꯍꯥꯏꯕꯒꯤ ꯑꯣꯕꯖꯦꯛꯇꯤꯚ ꯁꯤꯗꯩꯁꯤꯗ ꯊꯝꯃꯦ ꯍꯥꯏꯔꯒ ꯁ꯭ꯀꯤꯝ ꯑꯁꯦ ꯍꯥꯟꯅ ꯂꯩꯔꯝꯕꯗꯨꯗꯒꯤ ꯈꯔ ꯑꯣꯟꯊꯣꯛꯑꯒ ꯃꯗꯨꯅ ꯍꯦꯟꯅ ꯆꯪꯁꯤꯜꯂꯒꯗꯤ ꯑꯩꯈꯣꯏꯅ ꯍꯥꯟꯅ ꯊꯝꯅꯔꯤꯕ 2047ꯗ ꯗꯦꯕꯂꯞ ꯑꯣꯏꯕ ꯏꯟꯗꯤꯌꯥ ꯑꯃ ꯂꯩꯍꯟꯅꯕꯒꯤ ꯄꯥꯟꯗꯝꯗꯣ ꯃꯗꯨ ꯐꯪꯕꯗ ꯑꯆꯧꯕ ꯃꯁꯤꯅ ꯃꯇꯦꯡ ꯑꯃ ꯑꯣꯏꯒꯅꯤ ꯍꯥꯏꯕꯒꯤ ꯋꯥꯈꯜꯂꯣꯟꯗꯨꯗ ꯁ꯭ꯀꯤꯝ ꯑꯁꯤ ꯁꯦꯝꯒꯠꯈꯤꯕꯅꯤ꯫ ꯑꯗꯨꯅ ꯑꯩꯅ ꯂꯣꯏꯁꯤꯟꯖꯔꯛꯄꯗ, ꯊꯕꯛ ꯑꯁꯦ ꯇꯧꯕ ꯃꯇꯝꯗ ꯂꯦꯡꯕꯤꯔꯛꯂꯤꯕ ꯉꯁꯤꯒꯤ ꯃꯤꯍꯨꯠ ꯑꯣꯏꯕꯤꯔꯤꯕꯁꯤꯡꯅ ꯏꯁꯥ ꯏꯁꯥꯒꯤ ꯃꯐꯝ ꯃꯐꯝꯗ ꯆꯠꯄꯤꯔꯦ ꯍꯥꯏꯔꯒ ꯊꯕꯛꯁꯦ ꯇꯧꯕ ꯃꯇꯝꯗ ꯈꯖꯤꯛꯇꯪ ꯊꯋꯥꯏ ꯍꯛꯆꯥꯡ ꯌꯥꯎꯅ ꯃꯁꯤ ꯑꯩꯒꯤꯗꯃꯛꯇ, ꯑꯩꯒꯤ ꯈꯨꯟꯒꯤꯗꯃꯛꯇ, ꯑꯩꯒꯤ ꯂꯩꯀꯥꯏꯒꯤꯗꯃꯛꯇ, ꯑꯩꯒꯤ ꯂꯩꯕꯥꯛꯀꯤꯗꯃꯛꯇ ꯃꯁꯤ ꯇꯨꯡꯒꯤ ꯑꯣꯏꯍꯧꯒꯗꯧꯕꯅꯤꯀꯣ ꯍꯥꯏꯕ ꯋꯥꯈꯜꯂꯣꯟ ꯑꯗꯨꯅ ꯃꯥꯡ ꯊꯥꯕꯤꯔꯦ ꯍꯥꯏꯔꯒ ꯃꯗꯨ ꯁꯦꯝꯒꯠꯄꯤꯔꯒꯗꯤ ꯑꯩꯒꯤ ꯈꯨꯟꯁꯦ, ꯑꯩꯒꯤ ꯂꯩꯀꯥꯏꯁꯤꯅ ꯃꯌꯥꯝꯗꯒꯤ ꯍꯦꯟꯒꯅꯤ ꯍꯥꯏꯕ ꯋꯥꯈꯜꯂꯣꯟꯗꯨ ꯊꯝꯕꯤꯔꯦ ꯍꯥꯏꯔꯒ ꯃꯗꯨꯃꯥꯏꯅ ꯂꯩꯀꯥꯏ ꯈꯨꯗꯤꯡꯃꯛꯅ ꯑꯃꯗꯤ ꯗꯤꯁꯇ꯭ꯔꯤꯛꯇꯨꯅ ꯄꯨꯂꯞ ꯇꯧꯔꯒꯗꯤ, ꯁ꯭ꯇꯦꯠꯇꯨ ꯇꯧꯔꯒꯗꯤ ꯄꯨꯂꯞ ꯑꯄꯨꯟꯕ ꯚꯥꯔꯠ ꯑꯁꯦ ꯗꯦꯕꯂꯞ ꯑꯣꯏꯒꯅꯤ ꯍꯥꯏꯅ ꯑꯩꯈꯣꯏꯅ ꯊꯝꯖꯔꯤꯕ 2047ꯁꯦ ꯑꯁꯤꯒꯤ ꯃꯃꯥꯡꯗ ꯑꯣꯏꯔꯛꯄꯁꯨ ꯌꯥꯏꯌꯦꯕ꯫ ꯑꯗꯨꯅ ꯑꯁꯤꯒꯨꯝꯕ ꯋꯥꯈꯜꯂꯣꯟ ꯑꯁꯤ ꯃꯌꯥꯝꯅ ꯆꯦꯠꯅ ꯊꯥꯖꯕꯤꯔꯒ ꯍꯥꯏꯔꯤꯕ ꯁ꯭ꯀꯤꯝ ꯑꯁꯤꯕꯨ ꯃꯥꯏ ꯄꯥꯛꯅꯕ ꯍꯣꯠꯅꯕꯗ ꯄꯨꯝꯅꯃꯛꯅ ꯃꯇꯦꯡ ꯄꯥꯡꯕꯤꯌꯨ ꯍꯥꯏꯕ ꯋꯥꯐꯝ꯫